ꯑꯃꯦꯔꯤꯀꯥꯒꯤ ꯃꯊꯛꯇ ꯂꯃꯟ ꯈꯨꯝꯕ ꯑꯣꯏꯅ ꯏꯔꯥꯟꯅ ꯇꯣꯉꯥꯟ ꯇꯣꯉꯥꯟꯕ ꯀꯟꯇ꯭ꯔꯤ ꯀꯌꯥꯗ ꯂꯩꯔꯤꯕ US ꯕꯦꯁꯁꯤꯡꯗ ꯑꯀꯟꯕ ꯃꯑꯣꯡꯗ ꯑꯦꯇꯦꯛ ꯆꯠꯊꯕꯒꯤ ꯊꯧꯑꯣꯡ ꯉꯁꯤꯁꯨ ꯂꯦꯞꯇꯅ ꯆꯠꯊꯔꯤ꯫ ꯍꯥꯏꯔꯤꯕ ꯑꯦꯇꯦꯛꯁꯤꯡ ꯑꯗꯨꯒꯤ ꯃꯅꯨꯡꯗ ꯈ꯭ꯋꯥꯏꯗꯒꯤ ꯅꯧꯕ ꯑꯦꯇꯦꯛ ꯑꯃ ꯑꯣꯏꯅ ꯏꯔꯥꯟꯒꯤ ꯗ꯭ꯔꯣꯟꯒꯤ ꯂꯥꯟꯗ ꯀꯨꯋꯦꯠꯀꯤ ꯏꯟꯇꯔꯅꯦꯁꯅꯦꯜ ꯑꯦꯌꯥꯔꯄꯣꯔꯠ ꯃꯥꯡ ꯇꯥꯛꯍꯟꯈꯤꯕꯒ ꯂꯣꯏꯅꯅ ꯂꯥꯟ ꯑꯗꯨꯗ ꯏꯟꯗꯤꯌꯥꯒꯤ ꯃꯤꯑꯣꯏ ꯑꯃ ꯁꯤꯈꯤꯕꯒ ꯂꯣꯏꯅꯅ ꯃꯤꯑꯣꯏ 63 ꯑꯁꯣꯛ ꯑꯄꯟ ꯅꯪꯈꯤ ꯍꯥꯏꯅ ꯀꯨꯋꯦꯠ ꯑꯣꯊꯣꯔꯤꯇꯤꯅ ꯐꯣꯡꯗꯣꯛꯈ꯭ꯔꯦ꯫ USꯅ ꯀꯨꯋꯦꯠ ꯑꯃꯗꯤ ꯕꯦꯔꯦꯟꯗ ꯂꯩꯕ ꯃꯈꯣꯏꯒꯤ ꯕꯦꯁꯁꯤꯡꯗꯒꯤ ꯁ꯭ꯇ꯭ꯔꯦꯠ ꯑꯣꯐ ꯍꯣꯔꯃꯨꯖꯗ ꯂꯩꯕ ꯏꯔꯥꯟꯒꯤ ꯑꯣꯏꯜ ꯇꯦꯡꯀꯔ ꯑꯃꯗꯤ ꯀꯦꯁꯝ ꯑꯥꯏꯂꯦꯟꯗ ꯂꯩꯕ ꯀꯝꯃꯨꯅꯤꯀꯦꯁꯟ ꯇꯋꯥꯔꯗ ꯂꯥꯟꯗꯥꯔꯛꯏ ꯍꯥꯏꯅ ꯑꯀꯟꯕ ꯃꯑꯣꯡꯗ ꯃꯔꯥꯜ ꯁꯤꯔꯗꯨꯅ ꯃꯗꯨꯒꯤ ꯄꯥꯎꯈꯨꯝ ꯑꯣꯏꯅ ꯀꯨꯋꯦꯠꯀꯤ ꯏꯟꯇꯔꯅꯦꯁꯅꯦꯜ ꯑꯦꯌꯥꯔꯄꯣꯔꯠꯇ ꯗ꯭ꯔꯣꯟ ꯁꯤꯖꯤꯟꯅꯗꯨꯅ ꯑꯀꯟꯕ ꯃꯑꯣꯡꯗ ꯂꯥꯟꯗꯥꯔꯛꯈꯤꯕꯅꯤ꯫ ꯀꯨꯋꯦꯠꯀꯤ ꯗꯤꯐꯦꯟꯁ ꯃꯤꯅꯤꯁꯇ꯭ꯔꯤꯒꯤ ꯋꯥꯉꯥꯡꯂꯣꯏ ꯕ꯭ꯔꯤꯒꯦꯗꯤꯌꯔ ꯖꯦꯅꯦꯔꯦꯜ ꯁꯥꯎꯗ ꯑꯕꯗꯨꯜ ꯑꯖꯤꯖ ꯑꯜ ꯑꯣꯇꯥꯏꯕꯤꯅ ꯐꯣꯡꯗꯣꯔꯛꯈꯤꯕꯒꯤ ꯃꯇꯨꯡ ꯏꯟꯅꯗꯤ, ꯏꯔꯥꯟꯒꯤ ꯃꯁꯤꯡ ꯌꯥꯝꯂꯕ ꯗ꯭ꯔꯣꯟꯁꯤꯡꯅ ꯀꯨꯋꯦꯠ ꯏꯟꯇꯔꯅꯦꯁꯅꯦꯜ ꯑꯦꯌꯥꯔꯄꯣꯔꯠꯇ ꯇꯥꯔꯒꯦꯠ ꯇꯧꯗꯨꯅ ꯑꯀꯟꯕ ꯃꯑꯣꯡꯗ ꯂꯥꯟꯗꯥꯔꯛꯈꯤꯕꯗ ꯄꯦꯁꯦꯟꯖꯔ ꯇꯔꯃꯤꯅꯦꯜꯗ ꯆꯥꯎꯅ ꯑꯃꯥꯡ ꯑꯇꯥ ꯊꯣꯛꯍꯟꯕꯒ ꯂꯣꯏꯅꯅ ꯃꯤꯑꯣꯏ ꯀꯌꯥꯁꯨ ꯑꯁꯣꯛ ꯑꯄꯟ ꯅꯪꯈꯤ꯫ ꯀꯨꯋꯦꯠꯇ ꯂꯩꯕ ꯏꯟꯗꯤꯌꯟ ꯑꯦꯝꯕꯦꯁꯤꯅꯁꯨ ꯏꯔꯥꯟꯒꯤ ꯂꯥꯟ ꯑꯗꯨꯗ ꯏꯟꯗꯤꯌꯥꯒꯤ ꯃꯤꯑꯣꯏ ꯑꯃ ꯁꯤꯔꯦ, ꯑꯗꯨꯒ ꯃꯤꯑꯣꯏ 63ꯅ ꯑꯁꯣꯛ ꯑꯄꯟ ꯅꯪꯂꯦ ꯍꯥꯏꯈꯤ꯫ ꯍꯥꯟꯅ ꯃꯃꯥꯡꯗꯁꯨ ꯏꯔꯥꯟꯅ ꯃꯥꯔꯆꯀꯤ ꯇꯥꯡ 30ꯗ ꯀꯨꯋꯦꯠꯇ ꯂꯩꯕ ꯄꯋꯥꯔ ꯑꯃꯗꯤ ꯋꯥꯇꯔ ꯗꯤꯁꯦꯂꯤꯅꯦꯁꯟ ꯄ꯭ꯂꯥꯟꯇ ꯂꯥꯟꯗꯥꯔꯛꯈꯤꯕꯗ ꯏꯟꯗꯤꯌꯥ ꯃꯆꯥ ꯑꯃ ꯁꯤꯕꯁꯨ ꯌꯥꯎꯈ꯭ꯔꯕꯅꯤ꯫ ꯆꯍꯤ ꯑꯁꯤꯒꯤ ꯐꯦꯕ꯭ꯔꯨꯋꯥꯔꯤ ꯇꯥꯡ 28ꯗꯒꯤ ꯍꯧꯈꯤꯕ ꯋꯦꯁ ꯑꯦꯁꯤꯌꯥꯒꯤ ꯂꯥꯟ ꯑꯁꯤꯒꯤ ꯋꯥꯔꯣꯏꯁꯤꯟ ꯄꯨꯔꯛꯇꯨꯅ ꯇꯨꯡ ꯀꯣꯏꯅ ꯌꯥꯅꯗꯕꯁꯤꯡ ꯂꯣꯏꯁꯤꯟꯅꯕꯒꯤ ꯗꯤꯄ꯭ꯂꯣꯃꯦꯇꯤꯛꯀꯤ ꯑꯣꯏꯕ ꯊꯧꯔꯥꯡꯁꯤꯡ ꯄꯥꯏꯈꯠꯂꯤꯉꯩꯒꯤ ꯇꯥꯂꯛ ꯑꯁꯤꯗ ꯏꯔꯥꯟ ꯑꯃꯗꯤ ꯌꯨꯅꯥꯏꯇꯦꯗ ꯁ꯭ꯇꯦꯠꯀꯤ ꯃꯔꯛꯇ ꯈꯨꯠ ꯊꯣꯛꯅꯔꯛꯄꯁꯤꯅ ꯏꯔꯥꯟꯅ ꯑꯦꯌꯥꯔꯄꯣꯔꯠ ꯑꯁꯤꯗ ꯂꯥꯟꯗꯥꯔꯛꯈꯤꯕꯅꯤ꯫ ꯏꯔꯥꯟꯅ ꯉꯔꯥꯡ ꯑꯊꯦꯡꯕꯗ ꯀꯨꯋꯦꯠ ꯑꯃꯗꯤ ꯕꯦꯔꯦꯟꯗ ꯃꯤꯁꯥꯏꯜ ꯀꯥꯞꯁꯤꯟꯗꯨꯅ ꯂꯥꯟꯗꯥꯔꯛꯈ꯭ꯔꯕ ꯃꯇꯨꯡ, USꯅꯁꯨ ꯏꯔꯥꯟꯒꯤ ꯃꯤꯂꯤꯇꯔꯤ ꯐꯦꯁꯤꯂꯤꯇꯤꯁꯤꯡꯗ ꯑꯀꯟꯕ ꯃꯑꯣꯡꯗ ꯂꯥꯟꯗꯥꯔꯛꯈꯤ ꯍꯥꯏꯔꯤ꯫ US ꯃꯤꯂꯤꯇꯔꯤꯅ ꯏꯔꯥꯟꯒꯤ ꯑꯣꯏꯜ ꯇꯦꯡꯀꯔ ꯑꯃꯗꯤ ꯀꯝꯃꯨꯅꯤꯀꯦꯁꯟ ꯐꯦꯁꯤꯂꯤꯇꯤꯗ ꯂꯥꯟꯗꯥꯔꯛꯈꯤꯕ ꯑꯗꯨ ꯏꯔꯥꯟ ꯑꯀꯟꯕ ꯃꯑꯣꯡꯗ ꯌꯥꯅꯤꯡꯗꯕ ꯐꯣꯡꯗꯣꯛꯄꯒ ꯂꯣꯏꯅꯅ ꯑꯦꯄ꯭ꯔꯤꯜꯒꯤ ꯇꯥꯡ 8ꯒꯤ ꯁꯤꯖꯐꯥꯌꯔ ꯑꯗꯨꯁꯨ ꯈꯣꯡꯒꯥꯎꯅꯔꯦ ꯍꯥꯏꯅꯁꯨ ꯑꯀꯟꯕ ꯃꯑꯣꯡꯗ ꯃꯔꯥꯜ ꯁꯤꯈꯤ꯫ ꯃꯔꯛ ꯑꯁꯤꯗ, USꯀꯤ ꯄ꯭ꯔꯁꯤꯗꯦꯟꯠ ꯗꯣꯅꯥꯜꯗ ꯇ꯭ꯔꯝꯞꯅ ꯏꯔꯥꯟꯒꯤ ꯁꯨꯄ꯭ꯔꯤꯝ ꯂꯤꯗꯔ ꯈꯥꯃꯦꯅꯩꯒ ꯑꯊꯨꯕ ꯃꯇꯝꯗ ꯎꯅꯕ ꯄꯥꯝꯃꯤ ꯍꯥꯏꯅ ꯐꯣꯡꯗꯣꯛꯈ꯭ꯔꯦ꯫ ꯌꯨꯝꯁꯀꯩꯁ ꯅꯨꯃꯤꯠꯇ ꯐꯣꯡꯈꯤꯕ ꯏꯟꯇꯔꯚ꯭ꯌꯨ ꯑꯃꯒꯤ ꯃꯇꯨꯡ ꯏꯟꯅ, ꯗꯣꯅꯥꯜꯗ ꯇ꯭ꯔꯝꯞꯅ ꯏꯔꯥꯟꯒꯤ ꯁꯨꯄ꯭ꯔꯤꯝ ꯂꯤꯗꯔ ꯃꯣꯁꯇꯥꯐꯥ ꯈꯥꯃꯦꯅꯩꯕꯨ ꯃꯍꯥꯛꯅ ꯎꯅꯕ ꯄꯥꯝꯃꯤ ꯍꯥꯏꯈꯤ꯫ ꯑꯃꯔꯣꯝꯗ, ꯈꯥꯃꯦꯅꯩꯒꯤ ꯃꯤꯂꯤꯇꯔꯤ ꯑꯦꯗꯚꯥꯏꯖꯔ ꯑꯗꯨꯅ ꯀꯔꯤꯒꯨꯝꯕ ꯌꯨꯅꯥꯏꯇꯦꯗ ꯁ꯭ꯇꯦꯠꯅ ꯏꯔꯥꯟꯗ ꯃꯈꯣꯏꯒꯤ ꯑꯅꯧꯕ ꯑꯦꯇꯦꯛꯁꯤꯡ ꯆꯠꯊꯔꯛꯄ ꯇꯥꯔꯕꯗꯤ ꯃꯤꯁꯥꯏꯜ ꯑꯃꯗꯤ ꯗ꯭ꯔꯣꯟ ꯀꯌꯥ ꯁꯤꯖꯤꯟꯅꯗꯨꯅ ꯑꯦꯇꯦꯛꯁꯤꯡ ꯑꯗꯨ ꯈꯨꯠ ꯍꯟꯒꯅꯤ ꯍꯥꯏꯅ ꯑꯀꯟꯕ ꯋꯥꯔꯅꯤꯡ ꯑꯃꯨꯛ ꯇꯧꯈ꯭ꯔꯦ꯫ ꯀꯥꯞꯂꯛꯄ ꯈꯨꯗꯤꯡꯃꯛ ꯑꯃꯗꯤ ꯇꯧꯔꯛꯄ ꯑꯦꯇꯦꯛ ꯈꯨꯗꯤꯡꯃꯛ ꯃꯤꯁꯥꯏꯜ ꯑꯃꯁꯨꯡ ꯗ꯭ꯔꯣꯟ ꯃꯌꯥꯝ ꯑꯃ ꯃꯥꯌꯣꯛꯅꯒꯅꯤ ꯍꯥꯏꯅ ꯃꯣꯍꯁꯦꯟ ꯔꯦꯖꯥꯏꯅ ꯑꯦꯛꯁꯇ ꯐꯣꯡꯗꯣꯔꯛꯈꯤ꯫ ꯂꯥꯟꯗꯥꯔꯛꯂꯤꯕ ꯑꯗꯨ ꯌꯥꯝꯅ ꯊꯨꯅꯃꯛ ꯆꯩꯔꯥꯛ ꯄꯤꯒꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ ꯍꯥꯏꯔꯤ꯫ US president Donald ꯇ꯭ꯔꯝꯞꯅ ꯏꯔꯥꯟꯒ ꯃꯈꯥ ꯇꯥꯅ ꯂꯥꯟ ꯁꯣꯛꯅꯕ ꯂꯦꯞꯅꯕꯒꯤ ꯃꯇꯥꯡꯗ ꯍꯥꯎꯁ ꯑꯣꯐ ꯔꯤꯄ꯭ꯔꯖꯦꯟꯇꯦꯇꯤꯚꯅ ꯔꯤꯖꯣꯂꯨꯁꯟ ꯑꯃ ꯄꯥꯁ ꯇꯧꯈ꯭ꯔꯦ꯫ ꯍꯥꯎꯁꯅ ꯚꯣꯠ ꯂꯧꯅꯕꯗ ꯂꯥꯟ ꯂꯦꯞꯀꯗꯕꯅꯤ ꯍꯥꯏꯅ ꯚꯣꯠ ꯃꯤꯑꯣꯏ 215 ꯄꯤꯔꯛꯈꯤ꯫ ꯂꯥꯟ ꯁꯧꯒꯠꯄ ꯀꯥꯡꯕꯨꯅ ꯚꯣꯠ 208 ꯄꯤꯈꯤ꯫ ꯔꯤꯄꯕ꯭ꯂꯤꯀꯥꯟꯒꯤ ꯂꯣ ꯃꯦꯀꯔ ꯃꯔꯤꯅ ꯗꯦꯃꯣꯀ꯭ꯔꯦꯠꯁꯤꯡ ꯁꯧꯒꯠꯇꯨꯅ ꯔꯤꯖꯣꯂꯨꯁꯟ ꯑꯗꯨ ꯄꯥꯁ ꯇꯧꯈꯤꯕꯅꯤ꯫ ꯍꯥꯎꯁ ꯑꯃꯗꯤ ꯁꯦꯅꯦꯠꯇ ꯔꯤꯄꯕ꯭ꯂꯤꯀꯥꯟꯅ ꯃꯦꯖꯣꯔꯤꯇꯤ ꯑꯣꯏꯖꯔꯕꯁꯨ, ꯑꯣꯄꯣꯖꯤꯁꯟ ꯑꯣꯏꯔꯤꯕ ꯗꯦꯃꯣꯀ꯭ꯔꯦꯠꯅ ꯃꯦꯝꯕꯔ ꯃꯁꯤꯡ ꯏꯈꯦꯟ ꯈꯦꯟꯅꯗꯅ ꯂꯣ ꯑꯃ ꯄꯥꯁ ꯇꯧꯅꯅꯕ ꯍꯣꯠꯅꯕꯗ ꯈꯨꯗꯣꯡꯆꯥꯗꯕ ꯀꯌꯥꯃꯔꯨꯝ ꯃꯥꯌꯣꯛꯅꯔꯤꯕꯅꯤ꯫ ꯍꯥꯎꯁ ꯑꯣꯐ ꯔꯤꯄ꯭ꯔꯖꯦꯟꯇꯦꯇꯤꯚꯅ ꯂꯧꯈꯤꯕ ꯋꯥꯔꯦꯞ ꯑꯗꯨ ꯁꯦꯅꯦꯠꯅ ꯑꯌꯥꯕ ꯄꯤꯕꯒ ꯂꯣꯏꯅꯅ ꯍꯥꯎꯁ ꯑꯃꯗꯤ ꯁꯦꯅꯦꯠꯀꯤ ꯑꯄꯨꯟꯕ ꯃꯦꯝꯕꯔ ꯃꯁꯤꯡ ꯁꯔꯨꯛ ꯑꯍꯨꯝ ꯊꯣꯛꯄꯒꯤ ꯑꯅꯤꯅ ꯑꯌꯥꯕ ꯄꯤꯔꯕ ꯃꯇꯝꯗ ꯊꯕꯛ ꯑꯣꯏꯅ ꯆꯠꯅꯕ ꯍꯧꯒꯅꯤ꯫ ꯗꯣꯅꯥꯜꯗ ꯇ꯭ꯔꯝꯞꯅ ꯍꯧꯖꯤꯛ ꯂꯥꯟꯒ ꯃꯔꯤ ꯂꯩꯅꯅ ꯂꯧꯈꯠꯂꯛꯂꯤꯕ ꯇꯣꯉꯥꯟ ꯇꯣꯉꯥꯟꯕ ꯊꯧꯔꯥꯡꯁꯤꯡ ꯑꯁꯤꯗ ꯔꯤꯄꯕ꯭ꯂꯤꯀꯥꯟ ꯄꯥꯔꯇꯤꯒꯤ ꯃꯔꯛꯇꯒꯤ ꯑꯀꯟꯕ ꯃꯑꯣꯡꯗ ꯌꯥꯅꯤꯡꯗꯕ ꯐꯣꯡꯗꯣꯛꯄꯁꯨ ꯂꯩꯔꯤꯕꯅꯤ꯫ ꯅꯥꯀꯜ ꯑꯃꯔꯣꯝꯗ, ꯌꯨꯅꯥꯏꯇꯦꯗ ꯁ꯭ꯇꯦꯠꯀꯤ ꯄ꯭ꯔꯁꯤꯗꯦꯟꯠ ꯗꯣꯅꯥꯜꯗ ꯇ꯭ꯔꯝꯞꯅ ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯥꯟꯌꯥꯍꯨꯗ ꯑꯀꯟꯕ ꯃꯑꯣꯡꯗ ꯌꯥꯅꯤꯡꯗꯕ ꯐꯣꯡꯗꯣꯛꯄꯒ ꯂꯣꯏꯅꯅ ꯃꯍꯥꯛ ꯂꯩꯔꯝꯗ꯭ꯔꯕꯗꯤ ꯏꯖꯔꯦꯜꯁꯨ ꯂꯩꯔꯝꯂꯣꯏ ꯍꯥꯏꯅ ꯐꯣꯡꯗꯣꯛꯈ꯭ꯔꯦ꯫ USꯅ ꯏꯔꯥꯟ ꯅ꯭ꯌꯨꯀ꯭ꯂꯤꯌꯔ ꯗꯤꯜꯗꯒꯤ ꯈꯣꯡꯐꯝ ꯍꯟꯗꯣꯛꯂꯤꯕ ꯑꯁꯤ ꯏꯖꯔꯦꯜꯕꯨ ꯃꯈꯥ ꯇꯥꯅ ꯑꯀꯤ ꯑꯈꯪ ꯄꯤꯔꯛꯀꯗꯕ ꯑꯗꯨꯗꯒꯤ ꯉꯥꯛꯊꯣꯛꯄꯤꯔꯤꯕꯅꯤ ꯍꯥꯏꯅ ꯄ꯭ꯔꯁꯤꯗꯦꯟꯠ ꯗꯣꯅꯥꯜꯗ ꯇ꯭ꯔꯝꯞꯅ ꯅ꯭ꯌꯨ ꯌꯣꯔꯛ ꯄꯣꯁꯠꯀ ꯑꯈꯟꯅꯅ ꯎꯅꯕ ꯏꯟꯇꯔꯚ꯭ꯌꯨ ꯑꯃꯗ ꯐꯣꯡꯗꯣꯛꯈꯤ꯫ ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯥꯟꯌꯥꯍꯨꯅ ꯗꯣꯅꯥꯜꯗ ꯇ꯭ꯔꯝꯞꯄꯨ ꯏꯔꯥꯟꯒꯤ ꯂꯥꯟ ꯑꯁꯤꯗ ꯆꯤꯡꯁꯤꯜꯂꯤ ꯍꯥꯏꯅ ꯐꯣꯡꯗꯣꯛꯈꯤꯕ ꯑꯗꯨ ꯑꯀꯟꯕ ꯃꯑꯣꯡꯗ ꯌꯥꯅꯤꯡꯗꯕ ꯎꯠꯇꯨꯅ ꯏꯔꯥꯟꯒꯤ ꯂꯥꯟ ꯑꯁꯤ ꯂꯩꯕꯥꯛ ꯑꯗꯨꯗ ꯅ꯭ꯌꯨꯀ꯭ꯂꯤꯌꯔꯒꯤ ꯈꯨꯠꯂꯥꯏ ꯂꯩꯍꯟꯗꯅꯕꯒꯤꯗꯃꯛꯇ ꯇꯧꯈꯤꯕ ꯂꯥꯟꯅꯤ ꯍꯥꯏꯅ ꯗꯣꯅꯥꯜꯗ ꯇ꯭ꯔꯝꯞꯅ ꯐꯣꯡꯗꯣꯛꯈꯤ ꯍꯥꯏꯔꯤ꯫ ꯅꯥꯀꯜ ꯑꯃꯔꯣꯝꯗ, ꯏꯔꯥꯟꯒꯤ ꯇꯦꯡꯀꯔ ꯑꯃꯗꯤ ꯑꯥꯏꯂꯦꯟ ꯑꯃꯗ ꯑꯦꯇꯦꯛ ꯇꯧꯔꯛꯈꯤꯕ ꯑꯗꯨ ꯋꯥꯁꯤꯡꯇꯟꯅꯅꯤ ꯍꯥꯏꯅ ꯀꯟꯗꯦꯝ ꯇꯧꯔꯗꯨꯅ, ꯏꯔꯥꯟꯅ ꯍꯥꯏꯔꯤꯕ ꯑꯦꯇꯦꯛꯁꯤꯡ ꯑꯗꯨ ꯇꯧꯅꯅꯕ ꯀꯨꯋꯦꯠ ꯑꯃꯗꯤ ꯕꯦꯍꯔꯦꯟꯅ ꯃꯈꯣꯏꯒꯤ ꯑꯣꯏꯕ ꯇꯦꯔꯤꯇꯣꯔꯤ ꯑꯗꯨ USꯇ ꯁꯤꯖꯤꯟꯅꯕ ꯌꯥꯍꯟꯕꯒꯤ ꯃꯇꯥꯡꯗ ꯑꯀꯟꯕ ꯃꯔꯥꯜ ꯁꯤꯈ꯭ꯔꯦ꯫ ꯏꯔꯥꯟꯒꯤ ꯃꯥꯌꯣꯛꯇ USꯀꯤ ꯂꯥꯟꯒꯤ ꯊꯧꯔꯥꯡꯁꯤꯡ ꯑꯗꯨ ꯆꯠꯊꯍꯟꯅꯕ ꯔꯤꯖꯟ ꯑꯗꯨꯒꯤ ꯂꯩꯕꯥꯛꯁꯤꯡꯒꯤ ꯇꯦꯔꯤꯇꯣꯔꯤ ꯑꯃꯗꯤ ꯏꯟꯐ꯭ꯔꯥꯁ꯭ꯇ꯭ꯔꯛꯆꯔꯕꯨ ꯌꯨꯅꯥꯏꯇꯦꯗ ꯁ꯭ꯇꯦꯠꯅ ꯂꯣꯏꯂꯝꯒꯤ ꯃꯑꯣꯡꯗ ꯁꯤꯖꯤꯟꯅꯕ ꯑꯗꯨ ꯐꯣꯔꯦꯟ ꯃꯤꯅꯤꯁꯇ꯭ꯔꯤꯅ ꯑꯀꯟꯕ ꯀꯟꯗꯦꯝ ꯇꯧꯏ ꯑꯃꯗꯤ ꯉꯔꯥꯡ ꯅꯨꯃꯤꯗꯥꯡꯒꯤ ꯂꯥꯟ ꯇꯥꯕꯒꯤ ꯑꯦꯇꯦꯛ ꯑꯗꯨꯒꯤꯗꯃꯛꯇ ꯀꯨꯋꯦꯠ ꯑꯃꯗꯤ ꯕꯦꯍꯔꯦꯟꯒꯤ ꯆꯞ ꯆꯥꯕ ꯃꯔꯥꯜꯅꯤ ꯍꯥꯏꯅ ꯏꯔꯥꯟꯒꯤ ꯐꯣꯔꯦꯟ ꯃꯤꯅꯤꯁꯇ꯭ꯔꯤꯒꯤ ꯁ꯭ꯇꯦꯠꯃꯦꯟ ꯑꯃꯗ ꯍꯥꯏꯔꯤꯕ ꯋꯥꯐꯝꯁꯤꯡ ꯑꯁꯤ ꯐꯣꯡꯗꯣꯔꯛꯈꯤ꯫ US ꯑꯃꯗꯤ ꯏꯖꯔꯦꯜꯒ ꯁꯣꯛꯅꯔꯤꯕ ꯂꯥꯟ ꯑꯁꯤꯗ ꯏꯔꯥꯟꯅ ꯁꯤꯖꯐꯥꯌꯔ ꯑꯃ ꯁꯥꯡꯗꯣꯛꯅꯕꯒꯤ ꯃꯇꯥꯡꯗ ꯃꯦꯗꯤꯌꯦꯇꯔꯁꯤꯡꯒ ꯋꯥꯔꯤ ꯀꯨꯞꯅ ꯁꯥꯟꯅꯕ ꯇꯣꯛꯈ꯭ꯔꯦ꯫ ꯍꯥꯏꯔꯤꯕ ꯋꯥꯐꯝ ꯑꯁꯤ ꯏꯔꯥꯟꯒꯤ ꯁꯦꯃꯤ ꯑꯣꯐꯤꯁꯤꯌꯦꯜ ꯅ꯭ꯌꯨꯖ ꯑꯦꯖꯦꯟꯁꯤ ꯑꯅꯤꯅ ꯂꯩꯕꯥꯛꯄꯣꯛꯄ ꯅꯨꯃꯤꯠꯇ ꯐꯣꯡꯗꯣꯔꯛꯈꯤꯕꯅꯤ꯫ ꯑꯗꯨꯕꯨ US president Donald ꯇ꯭ꯔꯝꯞꯅꯗꯤ ꯍꯥꯏꯔꯤꯕ ꯋꯥꯐꯝ ꯑꯗꯨ ꯌꯥꯈꯤꯗꯦ ꯑꯃꯗꯤ ꯋꯥꯔꯤ ꯁꯥꯟꯅꯕ ꯃꯈꯥ ꯆꯠꯊꯔꯤ ꯍꯥꯏꯈꯤ꯫ ꯏꯔꯥꯟꯒꯤ ꯄꯦꯔꯥꯃꯤꯂꯤꯇꯔꯤ ꯔꯤꯚꯣꯂꯨꯁꯅꯔꯤ ꯒꯥꯔꯗꯀ ꯅꯛꯁꯤꯟꯅꯕꯅꯤ ꯍꯥꯏꯅ ꯊꯥꯖꯕ ꯐꯥꯔꯁ ꯑꯃꯗꯤ ꯇꯥꯁꯅꯤꯝ ꯅ꯭ꯌꯨꯖ ꯑꯦꯖꯦꯟꯁꯤ ꯑꯅꯤꯃꯛꯀꯤ ꯄꯥꯎꯁꯤꯡ ꯑꯗꯨ ꯇꯣꯉꯥꯟꯅ ꯏꯖꯔꯦꯜꯅ ꯂꯦꯕꯥꯅꯟꯗ ꯏꯔꯥꯟꯅ ꯉꯥꯛꯂꯧ ꯄꯤꯕ ꯃꯤꯂꯤꯁꯤꯌꯥ ꯍꯤꯖꯕꯨꯂꯥꯗ ꯑꯀꯟꯕ ꯑꯦꯇꯦꯛ ꯇꯧꯕ ꯍꯦꯟꯒꯠꯂꯛꯈꯤꯕꯒꯤꯅꯤ ꯍꯥꯏꯔꯤ꯫ ꯋꯥꯔꯤ ꯁꯥꯟꯅꯕꯒꯤ ꯃꯇꯥꯡ ꯑꯗꯨ ꯈꯟꯅꯕꯗ ꯃꯁꯛ ꯃꯃꯤꯡ ꯐꯣꯡꯗꯣꯛꯇꯕ ꯃꯤꯑꯣꯏ ꯑꯃꯅ ꯍꯥꯏ, ꯃꯦꯗꯤꯌꯦꯁꯟ ꯑꯗꯨꯗ ꯌꯥꯎꯕ ꯔꯤꯖꯅꯦꯜ ꯑꯣꯐꯤꯁꯤꯌꯦꯜꯁꯤꯡ ꯑꯃꯅ ꯑꯦꯁꯣꯁꯤꯌꯦꯇꯦꯗ ꯄ꯭ꯔꯦꯁꯇ ꯅꯦꯒꯣꯁꯤꯌꯦꯁꯟꯁꯤꯡꯒꯤ ꯃꯈꯥꯗ ꯆꯠꯊꯅꯕ ꯂꯦꯕꯥꯅꯟꯗ ꯁꯤꯖꯐꯥꯌꯔ ꯑꯃꯗ ꯆꯠꯅꯕ ꯃꯊꯧ ꯇꯥꯏ ꯍꯥꯏꯈꯤꯕ ꯃꯇꯨꯡ, ꯂꯩꯕꯥꯛꯄꯣꯛꯄ ꯅꯨꯃꯤꯠꯇ ꯏꯔꯥꯟꯅ ꯋꯥꯔꯤ ꯁꯥꯟꯅꯕ ꯄꯨꯝꯅꯃꯛ ꯂꯦꯞꯈ꯭ꯔꯦ ꯍꯥꯏꯈꯤ꯫ ꯑꯇꯣꯞꯄ ꯊꯧꯗꯣꯛꯁꯤꯡ ꯑꯗꯨꯅ US ꯃꯤꯂꯤꯇꯔꯤꯅ ꯑꯃꯦꯔꯤꯀꯟ ꯕ꯭ꯂꯣꯀꯦꯠ ꯊꯨꯒꯥꯏꯗꯨꯅ ꯏꯔꯥꯟꯒꯤ ꯍꯤꯊꯥꯡꯐꯝ ꯌꯧꯅꯅꯕ ꯃꯈꯣꯏꯒꯤ ꯑꯣꯏꯕ ꯍꯣꯠꯅꯕꯗ ꯑꯇꯣꯞꯄ ꯑꯣꯏꯜ ꯇꯦꯡꯀꯔ ꯑꯃ ꯊꯤꯡꯅꯕ ꯃꯤꯁꯥꯏꯜ ꯑꯃꯁꯨ ꯀꯥꯞꯁꯤꯟꯈ꯭ꯔꯦ ꯍꯥꯏꯔꯤ꯫ USꯅ ꯊꯝꯂꯤꯕ ꯕ꯭ꯂꯣꯀꯦꯠ ꯑꯗꯨ ꯅꯥꯟꯊꯣꯛꯇꯨꯅ ꯆꯠꯅꯕ ꯍꯣꯠꯅꯕꯗ US ꯃꯤꯂꯤꯇꯔꯤꯅ ꯊꯤꯡꯕꯗ ꯃꯗꯨ ꯇꯔꯦꯠꯁꯨꯕ ꯖꯍꯥꯖꯅꯤ ꯍꯥꯏꯅ US central ꯀꯃꯥꯟꯅ ꯁꯣꯁꯤꯌꯦꯜ ꯃꯤꯗꯤꯌꯥ ꯄꯣꯁꯇ ꯊꯥꯒꯠꯂꯛꯈꯤ꯫ ꯕꯣꯠꯁꯋꯥꯅꯥ ꯐ꯭ꯂꯦꯒ ꯃꯥꯔꯆꯦꯟꯠ ꯚꯦꯁꯦꯜ ꯂꯦꯛꯁꯤ ꯄꯨꯡ 24 ꯍꯦꯟꯅ ꯍꯟꯅ ꯍꯟꯅ ꯊꯧꯈꯤꯕ ꯋꯥꯔꯅꯤꯡ ꯑꯗꯨ ꯑꯀꯟꯕ ꯃꯑꯣꯡꯗ ꯊꯧꯁꯥꯔꯛꯈꯤꯗꯕ ꯃꯇꯨꯡ, USꯀꯤ ꯑꯦꯌꯔꯀ꯭ꯔꯥꯐ ꯑꯃꯅ ꯃꯗꯨꯒꯤ ꯏꯟꯖꯤꯟ ꯔꯨꯝꯗ ꯍꯦꯜꯐꯥꯌꯔ ꯃꯤꯁꯥꯏꯜ ꯑꯃ ꯀꯥꯞꯈꯤꯕꯅꯤ ꯍꯥꯏꯅ ꯄꯥꯎ ꯑꯁꯤꯅ ꯃꯈꯥ ꯇꯥꯔꯤ꯫ ꯂꯦꯕꯥꯅꯟꯒꯤ ꯍꯦꯜꯊ ꯃꯤꯅꯤꯁꯇ꯭ꯔꯤꯅ ꯂꯩꯕꯥꯛ ꯑꯁꯤꯒꯤ ꯈꯥ ꯊꯪꯕ ꯁꯔꯨꯛꯇ ꯏꯖꯔꯦꯜꯒꯤ ꯑꯦꯌꯔ ꯁ꯭ꯇ꯭ꯔꯥꯏꯛ ꯑꯃꯗ ꯄꯦꯔꯥꯃꯦꯗꯤꯛ ꯑꯅꯤ ꯁꯤꯈ꯭ꯔꯦ ꯍꯥꯏꯅ ꯐꯣꯡꯗꯣꯛꯈ꯭ꯔꯦ꯫ ꯃꯥꯔꯆ ꯊꯥꯗ ꯏꯖꯔꯦꯜ ꯑꯃꯗꯤ ꯍꯤꯖꯕꯨꯂꯥꯒꯤ ꯃꯔꯛꯇ ꯂꯥꯟ ꯍꯧꯈꯤꯕ ꯃꯇꯝꯗꯒꯤ ꯌꯥꯝꯗ꯭ꯔꯕꯗ ꯏꯃꯥꯔꯖꯦꯟꯁꯤ ꯑꯃꯗꯤ ꯍꯦꯜꯊ ꯋꯥꯔꯀꯔ ꯃꯤꯑꯣꯏ 130 ꯁꯤꯈ꯭ꯔꯦ꯫ ꯃꯤꯅꯤꯁꯇ꯭ꯔꯤꯒꯤ ꯁ꯭ꯇꯦꯠꯃꯦꯟꯠ ꯑꯃꯅ ꯍꯥꯏ, ꯌꯦꯛꯅꯕ ꯏꯖꯔꯦꯜꯅ ꯔꯥꯏꯁꯂꯥ ꯁ꯭ꯀꯥꯎꯠ ꯑꯦꯁꯣꯁꯤꯌꯦꯁꯟꯒꯤ ꯑꯦꯝꯕꯨꯂꯦꯟꯁ ꯑꯃꯗꯁꯨ ꯗꯥꯏꯔꯦꯛ ꯑꯣꯏꯅ ꯑꯦꯇꯦꯛ ꯇꯧꯔꯛꯈꯤ꯫ ꯔꯥꯏꯁꯂꯥ ꯁ꯭ꯀꯥꯎꯠ ꯑꯦꯁꯣꯁꯤꯌꯦꯁꯟ ꯍꯥꯏꯔꯤꯕꯁꯤ ꯍꯤꯖꯕꯨꯜꯂꯥꯒꯤ ꯃꯤꯆꯪ ꯑꯃꯗ ꯃꯨꯚꯃꯦꯟꯠ ꯃꯈꯥꯗ ꯂꯩ꯫ ꯑꯦꯇꯦꯛ ꯑꯗꯨꯗ ꯄꯦꯔꯥꯃꯦꯗꯤꯛ ꯑꯅꯤ ꯊꯋꯥꯏ ꯊꯥꯈ꯭ꯔꯦ ꯑꯃꯗꯤ ꯑꯍꯨꯝꯁꯨꯕ ꯑꯃꯅ ꯐꯤꯕꯝ ꯌꯥꯝꯅ ꯂꯨꯅ ꯁꯣꯛꯈꯤ ꯍꯥꯏꯅ ꯃꯤꯅꯤꯁꯇ꯭ꯔꯤꯒꯤ ꯁ꯭ꯇꯦꯠꯃꯦꯟꯠ ꯑꯗꯨꯗ ꯄꯜꯂꯤ꯫ ꯁꯥꯊꯤꯅ ꯁꯣꯛꯂꯕ ꯑꯦꯝꯕꯨꯂꯦꯟꯁ ꯑꯃꯒꯤ ꯐꯣꯇꯣꯁꯤꯡ ꯃꯤꯅꯤꯁꯇ꯭ꯔꯤꯅ ꯁꯣꯁꯤꯌꯦꯜ ꯃꯤꯗꯤꯌꯥꯗ ꯊꯥꯗꯣꯔꯛꯈꯤ꯫ ꯃꯦꯗꯤꯀꯦꯜ ꯃꯥꯁꯛꯁꯤꯡ ꯂꯝꯕꯤꯗ ꯏꯆꯥꯏ ꯆꯥꯏꯅ ꯇꯥꯕꯒꯤ ꯁꯛꯇꯝꯁꯤꯡꯒꯁꯨ ꯃꯤꯌꯥꯝꯅ ꯎꯅꯈꯤ꯫ ꯁꯥꯎꯊ ꯂꯦꯕꯥꯅꯟꯗ ꯃꯍꯩꯔꯣꯏ ꯑꯅꯤ ꯑꯦꯛꯖꯥꯃꯤꯅꯦꯁꯟ ꯊꯥꯔꯨꯔꯒ ꯍꯜꯂꯛꯄ ꯃꯇꯝꯗ ꯃꯈꯣꯏꯒꯤ ꯑꯄꯣꯛꯄꯒ ꯂꯣꯏꯅꯅ ꯏꯖꯔꯦꯜꯒꯤ ꯑꯦꯌꯔ ꯁ꯭ꯇ꯭ꯔꯥꯏꯛꯇ ꯅꯤꯡꯊꯧꯀꯥꯕ ꯅꯨꯃꯤꯠꯇ ꯁꯤꯈ꯭ꯔꯕ ꯃꯇꯨꯡ, ꯂꯦꯕꯥꯅꯟꯒꯤ ꯄꯕ꯭ꯂꯤꯛ ꯌꯨꯅꯤꯚꯔꯁꯤꯇꯤꯅ ꯑꯦꯛꯖꯥꯃꯤꯅꯦꯁꯟ ꯈꯔ ꯌꯩꯊꯣꯛꯂꯤ ꯍꯥꯏꯅ ꯐꯣꯡꯗꯣꯛꯄꯁꯨ ꯂꯩꯈ꯭ꯔꯕꯅꯤ꯫ ꯅꯦꯁꯅꯦꯜ ꯅ꯭ꯌꯨꯁ ꯑꯦꯖꯦꯟꯁꯤꯅ ꯍꯥꯏ, ꯕꯣꯔꯗꯔ ꯚꯤꯂꯦꯖ ꯀꯂꯌꯥꯗꯒꯤ ꯌꯥꯒꯤ ꯗꯥꯛꯇꯔ ꯑꯃ ꯃꯆꯥꯅꯨꯄꯥ ꯑꯃꯗꯤ ꯃꯆꯥꯅꯨꯄꯤꯒ ꯂꯣꯏꯅꯅ ꯅꯕꯥꯇꯤ ꯈꯔꯗꯥꯂꯤ ꯂꯝꯕꯤꯗ ꯃꯈꯣꯏꯒꯤ ꯀꯥꯔꯗ ꯌꯦꯛꯅꯕꯅ ꯗ꯭ꯔꯣꯟ ꯇꯥꯔꯒꯦꯠ ꯇꯧꯁꯤꯜꯂꯛꯄꯗꯒꯤ ꯁꯤꯈꯤ꯫ ꯈꯨꯟ ꯊꯥꯗꯣꯛꯂꯒ ꯆꯠꯅꯅꯕ ꯏꯖꯔꯦꯜꯅ ꯑꯣꯔꯗꯔ ꯄꯤꯔꯕꯁꯨ ꯍꯧꯖꯤꯛ ꯐꯥꯎꯕꯒꯤ ꯑꯣꯏꯅꯗꯤ ꯃꯤꯑꯣꯏ ꯀꯌꯥꯁꯨ ꯂꯩꯍꯧꯔꯤ ꯍꯥꯏꯔꯤ꯫ ꯃꯤꯑꯣꯏ ꯑꯗꯨꯒ ꯃꯆꯥꯅꯨꯄꯥ ꯑꯃꯗꯤ ꯃꯆꯥꯅꯨꯄꯤꯒ ꯂꯣꯏꯅꯅ ꯃꯌꯨꯝꯗ ꯍꯜꯂꯛꯄꯅꯤ ꯍꯥꯏꯅ ꯀꯂꯌꯥꯒꯤ ꯄ꯭ꯔꯤꯟꯁ ꯐꯥꯗꯔ NGOꯅꯁꯨ ꯐꯣꯡꯗꯣꯛꯈꯤ꯫ ꯑꯦꯛꯖꯥꯃꯤꯅꯦꯁꯟꯁꯤꯡ ꯑꯗꯨ ꯊꯥꯕ ꯌꯥꯅꯅꯕ ꯅꯨꯄꯥ ꯑꯗꯨ ꯃꯆꯥ ꯑꯅꯤꯒ ꯂꯣꯏꯅꯅ ꯑꯌꯨꯛꯇ ꯌꯨꯅꯤꯚꯔꯁꯤꯇꯤꯗ ꯆꯠꯈꯤ ꯑꯃꯗꯤ ꯃꯈꯣꯏꯅ ꯍꯜꯂꯛꯄꯒꯤ ꯂꯝꯕꯤꯗ ꯏꯖꯔꯦꯜꯒꯤ ꯗ꯭ꯔꯣꯟ ꯑꯃꯅ ꯃꯈꯣꯏꯒꯤ ꯀꯥꯔꯗ ꯀꯥꯞꯁꯤꯟꯈꯤ ꯍꯥꯏꯅ ꯄꯥꯎ ꯑꯁꯤꯅ ꯃꯈꯥ ꯇꯥꯔꯤ꯫ ꯑꯦꯛꯁꯇ ꯊꯥꯒꯠꯂꯛꯄ ꯁ꯭ꯇꯦꯠꯃꯦꯟꯠ ꯑꯃꯒꯤ ꯃꯇꯨꯡ ꯏꯟꯅꯗꯤ, ꯂꯦꯕꯥꯅꯤꯁ ꯌꯨꯅꯤꯚꯔꯁꯤꯇꯤꯅ ꯈꯔꯗꯥꯂꯤ ꯂꯝꯕꯤꯗ ꯃꯤꯆꯝꯁꯤꯡꯗ ꯇꯥꯔꯒꯦꯠ ꯇꯧꯗꯨꯅ ꯏꯖꯔꯦꯜꯒꯤ ꯑꯦꯇꯦꯛ ꯑꯃꯗ ꯃꯍꯩꯔꯣꯏ ꯑꯅꯤ ꯂꯩꯈꯤꯗꯕꯗ ꯑꯀꯟꯕ ꯃꯑꯣꯡꯗ ꯑꯋꯥꯕ ꯐꯣꯡꯗꯣꯛꯈꯤ꯫ ꯏꯖꯔꯦꯜꯅ ꯑꯦꯇꯦꯛ ꯇꯧꯈꯤꯕ ꯃꯇꯝ ꯑꯗꯨꯗ ꯏꯟꯁꯇꯤꯇ꯭ꯌꯨꯁꯟ ꯑꯗꯨꯗ ꯃꯍꯩꯔꯣꯏ, ꯂꯦꯛꯆꯔ ꯑꯃꯗꯤ ꯏꯝꯄ꯭ꯂꯣꯌꯤ ꯃꯌꯥꯝ ꯑꯃꯁꯨ ꯂꯩ꯫ ꯌꯨꯅꯤꯚꯔꯁꯤꯇꯤ ꯀꯝꯃꯨꯅꯤꯇꯤꯗ ꯈꯨꯗꯣꯡꯊꯤꯕ ꯊꯣꯛꯍꯟꯗꯅꯕ ꯈ꯭ꯋꯥꯏꯗꯒꯤ ꯃꯔꯨꯑꯣꯏꯕ ꯑꯍꯥꯟꯕ ꯇꯧꯒꯗꯕ ꯊꯕꯛ ꯑꯗꯨꯝ ꯑꯣꯏꯔꯤ ꯍꯥꯏꯅ ꯏꯟꯁꯇꯤꯇ꯭ꯌꯨꯁꯟ ꯑꯗꯨꯅ ꯐꯣꯡꯗꯣꯛꯈꯤ꯫ ꯍꯧꯖꯤꯛ ꯑꯣꯏꯔꯤꯕ ꯐꯤꯕꯝ ꯑꯁꯤ ꯌꯦꯡꯂꯒ ꯕꯩꯔꯨꯠꯀꯤ ꯈꯥ ꯊꯪꯕ ꯁꯕꯑꯥꯔꯕ ꯑꯃꯗꯤ ꯈꯥ ꯊꯪꯕ ꯁꯤꯗꯣꯟ ꯁꯤꯇꯤꯗ ꯂꯩꯕ ꯌꯨꯅꯤꯚꯔꯁꯤꯇꯤ ꯑꯁꯤꯒꯤ ꯃꯔꯨꯑꯣꯏꯕ ꯀꯦꯝꯄꯁꯇꯁꯨ ꯑꯦꯛꯖꯥꯝꯁꯤꯡ ꯑꯗꯨ ꯌꯩꯊꯣꯛꯀꯅꯤ ꯍꯥꯏꯈꯤ꯫ ꯁꯥꯎꯊ ꯂꯦꯕꯥꯅꯟꯒꯤ ꯇꯣꯉꯥꯟ ꯇꯣꯉꯥꯟꯕ ꯃꯐꯝꯁꯤꯡꯗ ꯏꯖꯔꯦꯜꯅ ꯑꯦꯌꯔ ꯁ꯭ꯇ꯭ꯔꯥꯏꯛ ꯆꯠꯊꯈ꯭ꯔꯦ ꯍꯥꯏꯅ FNPꯒꯤ ꯔꯤꯄꯣꯔꯠ ꯑꯃꯅꯁꯨ ꯃꯈꯥ ꯇꯥꯔꯤ꯫ ꯂꯦꯕꯥꯅꯟꯒꯤ ꯍꯦꯜꯊ ꯃꯤꯅꯤꯁꯇ꯭ꯔꯤꯅ ꯍꯥꯏ, ꯃꯥꯔꯆꯀꯤ ꯇꯥꯡ 2ꯗ ꯏꯖꯔꯦꯜ ꯑꯃꯗꯤ ꯍꯦꯖꯕꯨꯂꯥꯒꯤ ꯃꯔꯛꯇ ꯈ꯭ꯋꯥꯏꯗꯒꯤ ꯑꯅꯧꯕ ꯂꯥꯟ ꯑꯁꯤ ꯍꯧꯈꯤꯕ ꯃꯇꯝꯗꯒꯤ ꯏꯖꯔꯦꯜꯒꯤ ꯑꯦꯇꯦꯛꯁꯤꯡꯗ ꯌꯥꯝꯗ꯭ꯔꯕꯗ ꯃꯤꯑꯣꯏ 3,333 ꯁꯤꯈ꯭ꯔꯦ ꯑꯃꯗꯤ ꯃꯤꯑꯣꯏ 10,395ꯅ ꯁꯥꯊꯤꯅ ꯁꯣꯛꯈ꯭ꯔꯦ ꯍꯥꯏꯅ ꯄꯥꯎ ꯑꯁꯤꯅ ꯃꯈꯥ ꯇꯥꯔꯤ꯫ ꯔꯁꯤꯌꯥꯅ ꯂꯧꯁꯤꯟꯈ꯭ꯔꯕ ꯌꯨꯀ꯭ꯔꯦꯟꯒꯤ ꯅꯣꯡꯄꯣꯛ ꯊꯪꯕ ꯁꯔꯨꯛꯇ ꯂꯩꯔꯤꯕ ꯗꯣꯅꯦꯇꯁ ꯔꯤꯖꯟꯗ ꯗ꯭ꯔꯣꯟꯒꯤ ꯁ꯭ꯇ꯭ꯔꯥꯏꯛ ꯑꯃꯅ ꯌꯥꯝꯗ꯭ꯔꯕꯗ ꯃꯤꯑꯣꯏ ꯇꯔꯦꯠ ꯁꯤꯈ꯭ꯔꯦ, ꯑꯗꯨꯒ ꯃꯤꯑꯣꯏ 11ꯅ ꯑꯁꯣꯛ ꯑꯄꯟ ꯅꯪꯈ꯭ꯔꯦ ꯍꯥꯏꯔꯤ꯫ ꯊꯧꯗꯣꯛ ꯑꯗꯨ ꯌꯨꯀ꯭ꯔꯦꯟꯒꯤ ꯃꯐꯝ ꯀꯌꯥꯗ ꯔꯁꯤꯌꯥꯅ ꯑꯆꯧꯕ ꯗ꯭ꯔꯣꯟ ꯑꯃꯗꯤ ꯃꯤꯁꯥꯏꯜꯒꯤ ꯑꯦꯇꯦꯛ ꯆꯠꯊꯗꯨꯅ ꯃꯤꯑꯣꯏ 23 ꯍꯥꯠꯈꯤꯕ ꯑꯗꯨꯒꯤ ꯃꯇꯨꯡ ꯅꯣꯡꯃ ꯂꯩꯔꯒ ꯊꯣꯛꯈꯤꯕꯅꯤ꯫ ꯈꯨꯗꯣꯡꯊꯤꯕ ꯅꯪꯂꯕ ꯕꯁ ꯑꯗꯨ ꯃꯣꯁꯀꯣꯗꯒꯤ ꯀ꯭ꯔꯥꯏꯃꯤꯌꯥꯗ ꯂꯩꯕ ꯗꯤꯃꯣꯐ꯭ꯔꯣꯄꯣꯜꯗ ꯇꯝꯅ ꯆꯠꯈꯤꯕꯅꯤ꯫ ꯅꯤꯡꯁꯤꯡꯕ ꯌꯥꯕꯗꯤ, ꯀ꯭ꯔꯥꯏꯃꯤꯌꯥꯗ ꯀꯨꯝꯖꯥ 2014ꯗ ꯔꯁꯤꯌꯥꯅ ꯂꯧꯁꯤꯟꯈ꯭ꯔꯕꯅꯤ꯫ ꯃꯣꯁꯀꯣꯗꯒꯤ ꯗꯤꯃꯣꯐ꯭ꯔꯣꯄꯣꯜ ꯇꯝꯅ ꯆꯠꯈꯤꯕ ꯕꯁ ꯑꯗꯨ ꯌꯦꯅꯥꯀꯥꯏ ꯍꯥꯏꯔꯤꯕ ꯃꯐꯝ ꯑꯁꯤꯗ ꯌꯧꯁꯤꯜꯂꯛꯄ ꯃꯇꯝꯗ ꯗ꯭ꯔꯣꯟ ꯑꯗꯨꯅ ꯀꯥꯞꯁꯤꯜꯂꯛꯄꯗ ꯄꯥꯟꯈꯤꯕꯅꯤ꯫ ꯍꯥꯏꯔꯤꯕ ꯋꯥꯐꯝ ꯑꯗꯨ ꯔꯁꯤꯌꯥꯅ ꯂꯧꯁꯤꯜꯂꯕ ꯃꯇꯨꯡ ꯀ꯭ꯔꯥꯏꯃꯤꯌꯥꯒꯤ ꯁꯔꯨꯛ ꯑꯗꯨꯒꯤ ꯑꯦꯗꯃꯤꯅꯤꯁꯇ꯭ꯔꯦꯁꯟꯒꯤ ꯃꯥꯏꯀꯩꯗꯒꯤ ꯍꯥꯏꯔꯤꯕ ꯋꯥꯐꯝꯁꯤꯡ ꯑꯁꯤ ꯐꯣꯡꯗꯣꯔꯛꯈꯤꯕꯅꯤ꯫ ꯄꯥꯎ ꯑꯗꯨꯅ ꯃꯈꯥ ꯇꯥꯅ ꯍꯥꯏ, ꯑꯍꯥꯟꯕ ꯏꯟꯚꯦꯁꯇꯤꯒꯦꯁꯟꯒꯤ ꯔꯤꯄꯣꯔꯠ ꯂꯥꯛꯄ ꯃꯇꯝꯗ ꯕꯁ ꯑꯗꯨꯗ ꯇꯣꯡꯈꯤꯕ ꯃꯤꯆꯝ ꯇꯔꯦꯠ ꯁꯤꯈꯤ, ꯂꯣꯏꯅꯅ ꯃꯤꯑꯣꯏ 11ꯅ ꯑꯁꯣꯛ ꯑꯄꯟ ꯅꯪꯈꯤ ꯍꯥꯏꯅ ꯔꯁꯤꯌꯥꯅ ꯂꯧꯁꯤꯜꯂꯕ ꯌꯨꯀ꯭ꯔꯦꯟꯒꯤ ꯗꯣꯅꯦꯇꯁ ꯔꯤꯖꯟꯒꯤ ꯂꯨꯆꯤꯡꯕ ꯑꯣꯏꯔꯤꯕ ꯗꯦꯅꯤꯁ ꯄꯨꯁꯤꯂꯤꯟꯅ ꯃꯈꯥ ꯇꯥꯅ ꯐꯣꯡꯗꯣꯛꯈꯤ꯫ ꯑꯁꯣꯛꯄꯁꯤꯡ ꯑꯗꯨ ꯃꯅꯥꯛ ꯅꯛꯄ ꯍꯣꯁꯄꯤꯇꯥꯜꯁꯤꯡꯗ ꯄꯨꯈꯠꯇꯨꯅ ꯂꯥꯏꯀꯟꯅꯈꯤ꯫ ꯀꯥ ꯍꯦꯟꯅ ꯁꯣꯛꯇꯕꯁꯤꯡ ꯑꯗꯨ ꯐꯥꯔꯁ ꯑꯦꯗ ꯄꯤꯔꯕ ꯃꯇꯨꯡ ꯃꯌꯨꯝꯗ ꯍꯜꯍꯟꯈꯤ ꯍꯥꯏꯔꯤ꯫ ꯂꯣꯏꯅꯅ ꯀꯟꯗꯤꯁꯟ ꯈꯔ ꯍꯦꯟꯖꯤꯟꯕꯁꯤꯡ ꯑꯗꯨꯅ ꯃꯈꯥ ꯇꯥꯅ ꯂꯥꯌꯦꯡꯂꯤ꯫ ꯀꯨꯝꯖꯥ 2022ꯒꯤ ꯐꯦꯕ꯭ꯔꯨꯋꯥꯔꯤ ꯊꯥꯗꯒꯤ ꯔꯁꯤꯌꯥꯅ ꯍꯧꯗꯨꯅ ꯌꯨꯀ꯭ꯔꯦꯟꯗ ꯂꯥꯟꯗꯥꯔꯛꯈꯤꯕ ꯑꯗꯨꯗꯒꯤ ꯉꯁꯤ ꯐꯥꯎꯕꯗ ꯅꯥꯀꯜ ꯑꯅꯤꯅ ꯏꯌꯥꯔ ꯁ꯭ꯇ꯭ꯔꯥꯏꯛ ꯆꯠꯊꯅꯕꯒꯤ ꯊꯕꯛ ꯂꯦꯞꯄ ꯂꯩꯇꯅ ꯆꯠꯊꯔꯤ꯫ ꯈꯦꯔꯁꯟ ꯁꯤꯇꯤ ꯃꯤꯂꯤꯇꯔꯤ ꯑꯦꯗꯃꯤꯅꯤꯁꯇ꯭ꯔꯦꯁꯟꯒꯤ ꯃꯀꯣꯛ ꯑꯣꯏꯔꯤꯕ ꯌꯥꯌꯥ ꯕ꯭ꯂꯥꯠꯅ ꯐꯣꯡꯗꯣꯔꯛꯄꯒꯤ ꯃꯇꯨꯡ ꯏꯟꯅꯗꯤ, ꯉꯔꯥꯡꯒꯤ ꯗ꯭ꯔꯣꯟ ꯑꯦꯇꯦꯛ ꯑꯗꯨꯗ ꯃꯤꯌꯥꯏ ꯆꯜꯂꯕꯤ ꯅꯨꯄꯤ ꯑꯃ ꯁꯤꯍꯟꯈꯤ, ꯑꯗꯨꯒ ꯆꯍꯤ 93 ꯁꯨꯔꯕ ꯅꯨꯄꯤ ꯑꯃꯁꯨ ꯍꯥꯏꯔꯤꯕ ꯑꯦꯇꯦꯛ ꯑꯗꯨꯗ ꯑꯁꯣꯛ ꯑꯄꯟ ꯅꯪꯍꯟꯈꯤ꯫ ꯔꯁꯤꯌꯥꯅ ꯐꯣꯡꯗꯣꯔꯛꯄꯗ, ꯉꯔꯥꯡ ꯅꯨꯃꯤꯗꯥꯡ ꯌꯨꯀ꯭ꯔꯦꯟ ꯂꯣꯝꯗꯒꯤ ꯆꯠꯊꯔꯛꯈꯤꯕ ꯑꯦꯇꯦꯛ ꯑꯗꯨꯗ ꯃꯈꯣꯏꯒꯤ ꯏꯌꯥꯔ ꯗꯤꯐꯦꯟꯁꯅ ꯄꯨꯟꯅ ꯗ꯭ꯔꯣꯟ 354 ꯏꯟꯇꯔꯁꯦꯞ ꯇꯧꯗꯨꯅ ꯕꯦꯜꯒꯣꯔꯣꯗ ꯀꯥꯛ ꯑꯃꯗꯤ ꯑꯇꯣꯞꯄ ꯅꯣꯡꯆꯨꯞ ꯊꯪꯕ ꯃꯐꯝꯁꯤꯡꯗ ꯊꯨꯒꯥꯏꯕ ꯉꯝꯈꯤ ꯍꯥꯏꯅ ꯄꯥꯎ ꯑꯁꯤꯅ ꯃꯈꯥ ꯇꯥꯔꯤ꯫ ꯑꯇꯣꯞꯄ ꯄꯥꯎ ꯑꯃꯅ, ꯄꯥꯀꯤꯁꯇꯥꯟꯒꯤ ꯇꯪꯗꯨ ꯂꯩꯇꯥꯗ꯭ꯔꯕ ꯕꯂꯨꯆꯤꯁꯇꯥꯟ ꯄ꯭ꯔꯣꯚꯤꯟꯁꯀꯤ ꯀ꯭ꯋꯦꯇꯥ ꯁꯤꯇꯤꯗ ꯍꯧꯈꯤꯕ ꯆꯌꯣꯜꯗ ꯇ꯭ꯔꯦꯟ ꯑꯃꯗ ꯕꯣꯝꯒꯤ ꯂꯥꯟ ꯆꯠꯊꯈ꯭ꯔꯕ ꯃꯇꯨꯡ, ꯄꯥꯀꯤꯁꯇꯥꯟ ꯂꯥꯟꯃꯤꯅ ꯇꯦꯔꯣꯔꯤꯁꯅꯤ ꯆꯤꯡꯅꯕ ꯃꯤꯑꯣꯏ 17 ꯍꯥꯠꯈ꯭ꯔꯦ꯫ ꯊꯥ ꯑꯁꯤꯒꯤ ꯇꯥꯡ 24ꯗ ꯀ꯭ꯋꯦꯇꯥꯗ ꯂꯩꯕ ꯇ꯭ꯔꯦꯟ ꯁ꯭ꯇꯦꯁꯟ ꯑꯃꯒꯤ ꯃꯌꯥꯗ ꯇꯦꯔꯣꯔꯤꯁꯁꯤꯡꯅ ꯚꯤꯍꯤꯀꯜ ꯕꯣꯝ ꯁꯨꯏꯁꯥꯏꯗ ꯑꯦꯇꯦꯛ ꯇꯧꯗꯨꯅ ꯇ꯭ꯔꯦꯟ ꯑꯃꯗ ꯂꯥꯟ ꯆꯠꯊꯈꯤꯕꯗ ꯁꯦꯀ꯭ꯌꯨꯔꯤꯇꯤ ꯄꯔꯁꯣꯅꯦꯜ ꯑꯍꯨꯝ ꯌꯥꯎꯅ ꯃꯤꯑꯣꯏ 16 ꯁꯤꯈꯤꯕꯒ ꯂꯣꯏꯅꯅ ꯀꯌꯥ ꯑꯃꯅ ꯑꯁꯣꯛ ꯑꯄꯟ ꯅꯪꯍꯟꯈꯤꯕꯅꯤ꯫ ꯄꯥꯀꯤꯁꯇꯥꯟ ꯂꯥꯟꯃꯤꯒꯤ ꯏꯟꯇꯔ ꯁꯔꯚꯤꯁꯦꯁ ꯄꯕ꯭ꯂꯤꯛ ꯔꯤꯂꯦꯁꯟꯅ ꯐꯣꯡꯗꯣꯔꯛꯈꯤꯕꯒꯤ ꯃꯇꯨꯡ ꯏꯟꯅꯗꯤ, ꯇ꯭ꯔꯦꯟꯗ ꯑꯦꯇꯦꯛ ꯆꯠꯊꯈ꯭ꯔꯕ ꯃꯇꯨꯡꯗ ꯁꯦꯀ꯭ꯌꯨꯔꯤꯇꯤ ꯐꯣꯔꯁꯁꯤꯡꯅ ꯏꯟꯇꯦꯂꯤꯖꯦꯟꯁꯇ ꯌꯨꯝꯐꯝ ꯑꯣꯏꯕ ꯑꯣꯄꯔꯦꯁꯟ ꯑꯃ ꯕꯂꯨꯆꯤꯁꯇꯥꯟꯒꯤ ꯇꯣꯉꯥꯟ ꯇꯣꯉꯥꯟꯕ ꯗꯤꯁꯇ꯭ꯔꯤꯛꯁꯤꯡꯗ ꯆꯠꯊꯈꯤꯕꯗ ꯇꯦꯔꯣꯔꯤꯁ 17 ꯑꯗꯨ ꯍꯥꯠꯈꯤꯕꯅꯤ ꯍꯥꯏꯔꯤ꯫ ISPRꯅ ꯃꯈꯥ ꯇꯥꯅ ꯊꯝꯂꯛꯈꯤꯕ ꯋꯥꯔꯣꯜ ꯑꯃꯗ, ꯂꯥꯟꯃꯤꯅ ꯕꯂꯨꯆꯤꯁꯇꯥꯟ ꯄ꯭ꯔꯣꯚꯤꯟꯁꯀꯤ ꯃꯁꯇꯨꯡ, ꯅꯨꯁꯀꯤ, ꯖꯦꯍꯔꯤ, ꯈꯨꯖꯗꯥꯔ ꯑꯃꯗꯤ ꯀꯦꯟꯅꯆꯤꯡꯕ ꯃꯐꯝꯁꯤꯡꯗ ꯆꯠꯊꯈꯤꯕ ꯑꯣꯄꯔꯦꯁꯟꯁꯤꯡꯗ ꯇꯦꯔꯣꯔꯤꯁꯁꯤꯡꯅ ꯂꯣꯠꯇꯨꯅ ꯂꯩꯔꯝꯕ ꯃꯐꯝꯁꯤꯡ ꯑꯗꯨ ꯃꯥꯡꯍꯟ ꯇꯥꯛꯍꯟꯕ ꯉꯝꯈꯤ꯫